ꯄꯥꯟꯊꯣꯛ ꯉꯝꯗ꯭ꯔꯦꯕ ꯑꯩꯅ ꯌꯦꯡꯃꯟꯈꯤꯅ ꯑꯗꯣ ꯃꯌꯥꯝ ꯇꯣꯞꯇ ꯈꯪꯗꯦ ꯒ꯭ꯔꯣ ꯕꯦꯛꯇ ꯈꯪꯗꯦ ꯁꯨꯃꯥꯏꯅ ꯊꯥꯕꯤꯕꯁꯤꯡꯗꯣ ꯑꯗꯣ ꯅꯤꯅꯤ ꯍꯨꯝꯅꯤꯒꯨꯝꯕ ꯃꯇꯨꯡꯗꯅꯦ ꯃꯥꯏ ꯄꯥꯝꯕꯤꯁꯦ ꯑꯃꯨꯛ ꯃꯃꯥꯏ ꯑꯣꯟꯊꯣꯛꯄꯤꯕ ꯍꯥꯏꯗꯤꯅꯦ ꯇꯣꯞꯇ ꯁꯨꯃꯥꯏꯅ ꯃꯃꯥꯏ ꯂꯩꯊꯣꯛꯄꯤꯌꯨ ꯍꯥꯏꯕ ꯅꯨꯡꯁꯥꯗꯣ ꯃꯥꯏꯀꯩ ꯑꯃꯇꯪ ꯇꯔꯨꯛꯀꯤ ꯌꯦꯔꯨꯝ 3 ꯈꯛ ꯐꯨꯠꯂꯒꯦ ꯑꯗꯣ ꯑꯩ ꯌꯦꯔꯨꯝꯁꯦ ꯍꯣꯔꯦꯟ ꯀꯥꯏꯗꯅꯕ ꯌꯦꯅꯅꯦ ꯊꯥꯎ ꯈꯛꯇꯪ ꯍꯥꯞꯆꯤꯜꯂꯤꯕ ꯌꯦꯔꯨꯝ ꯄꯣꯛꯈꯥꯏꯗꯕꯅꯤ ꯑꯩ ꯒꯔꯝ ꯃꯁꯂꯥꯁꯦ ꯍꯥꯞꯄꯒ ꯉꯥꯏꯍꯥꯛ ꯁꯧꯍꯜꯂꯒ ꯃꯩꯁꯦ ꯂꯩꯊꯔꯒ ꯊꯝꯃꯦ ꯑꯗꯩ ꯐꯗꯤꯒꯣꯝ Good morning isin inausing ꯌꯥꯝꯄꯅꯪꯄꯨ ꯑꯩꯒꯤ ꯆꯦꯅꯦꯜ ꯇꯔꯥꯝ ꯅꯣꯛꯆꯔꯤ ꯑꯩꯒꯤ ꯉꯁꯤꯒꯤ ꯕ꯭ꯂꯣꯒꯁꯦ ꯆꯥꯛꯈꯨꯝꯗꯒꯤ ꯍꯧꯔꯦ ꯕ꯭ꯔꯦꯛꯐꯥꯁ ꯊꯣꯡꯕꯗꯒꯤ ꯈꯥꯃꯦꯟꯁꯦ ꯑꯌꯨꯛ ꯆꯔꯥꯒꯤꯅꯦ ꯏꯔꯣꯟꯒꯦ ꯍꯥꯏꯅ ꯇꯧꯕ ꯃꯣꯔꯣꯛ ꯑꯇꯦꯛꯄ ꯂꯩꯔꯝꯗ꯭ꯔꯦꯕ ꯄꯥꯝꯕꯤꯗꯒꯤ ꯃꯣꯔꯣꯛ ꯑꯇꯦꯛꯄ ꯍꯦꯛꯎꯒꯦ ꯃꯌꯥꯝ ꯑꯩꯒꯤ ꯃꯣꯔꯣꯛ ꯄꯥꯝꯕꯤ ꯌꯦꯡꯃꯤꯟꯅꯁꯤ ꯑꯗꯣ ꯈꯥꯃꯦꯟꯁꯦ ꯉꯥꯏꯍꯥꯛ ꯁꯨꯃꯥꯏꯅ ꯏꯁꯤꯡꯗ ꯇꯤꯡꯁꯤꯟ ꯊꯝꯃꯝꯒꯦ ꯃꯌꯥꯝ ꯃꯣꯔꯣꯛ ꯍꯦꯛꯎꯁꯤ ꯃꯌꯥꯝ ꯑꯩꯒꯤ ꯃꯣꯔꯣꯛ ꯄꯥꯝꯕꯤꯁꯦ ꯌꯦꯡꯉꯨ ꯑꯗꯣ ꯑꯃꯨꯟꯕ ꯑꯃ ꯌꯥꯎꯔꯦ ꯁꯤꯒꯤ ꯃꯃꯥꯡꯗ ꯑꯩꯅ ꯍꯦꯛꯈꯤꯕꯗꯨꯅꯦ ꯍꯥꯏꯕ ꯅꯣꯡꯃ ꯍꯦꯛꯈꯤꯕꯗꯣ ꯑꯗꯣ ꯑꯩꯅ ꯃꯆꯥ ꯃꯆꯥ ꯈꯔ ꯊꯅꯝꯕꯗꯣ ꯑꯃꯨꯛ ꯆꯥꯎꯈꯠꯂꯛꯑꯦ ꯑꯗꯣ ꯑꯃꯨꯕ ꯑꯣꯏꯅꯕꯨ ꯄꯥꯜꯂꯤ ꯑꯁꯪꯕꯁꯨ ꯌꯥꯎꯔꯦ ꯑꯃꯨꯕꯁꯨ ꯌꯥꯎꯔꯦ ꯑꯉꯥꯡꯕꯁꯨ ꯌꯥꯎꯔꯦ ꯑꯁꯤꯅ ꯃꯈꯥꯗꯒꯤ ꯍꯦꯛꯂꯛꯄꯅꯤ ꯀꯃꯥꯏꯅ ꯇꯧꯔꯤꯅꯣ ꯈꯪꯗꯦ ꯃꯁꯥ 3-4 ꯑꯃꯁꯨ ꯇꯦꯛꯅ ꯂꯩꯔꯝꯃꯦ ꯑꯗꯣ ꯃꯁꯥ 3-4ꯅꯤ ꯇꯦꯛꯑꯝꯃꯤꯕ ꯑꯗꯣ ꯃꯌꯥꯝ ꯑꯃ ꯄꯥꯜꯂꯦ ꯅꯍꯥꯟꯋꯥꯏꯁꯨ ꯍꯦꯛꯈ꯭ꯔꯦ ꯑꯗꯣ ꯑꯅꯧ ꯑꯅꯧꯕ ꯃꯄꯥꯟꯁꯨ ꯁꯥꯔꯤ ꯑꯗꯣ ꯍꯦꯛꯇꯣꯛꯇ꯭ꯔꯒꯗꯤ ꯄꯥꯝꯕꯤꯗ ꯁꯨꯝ ꯊꯝꯃꯒꯗꯤꯅꯦ ꯑꯃꯨꯛ ꯑꯅꯧꯕ ꯄꯥꯡꯈꯠꯂꯛꯄ ꯉꯝꯃꯣꯏ ꯍꯥꯏꯕ ꯑꯗꯨꯅꯁꯨ ꯍꯦꯛꯇꯣꯛꯑꯦ ꯂꯩꯁꯨ ꯂꯩꯔꯝꯗ꯭ꯔꯦꯕ ꯃꯣꯔꯣꯛ ꯑꯇꯦꯛꯄꯗꯣ ꯑꯗꯨꯅꯁꯨ ꯍꯦꯛꯇꯣꯛꯑꯦ ꯑꯗꯣ ꯁꯤꯅꯤ ꯊꯥꯔꯗꯤ ꯀꯥꯟꯅꯩꯀꯣ ꯆꯔꯥ ꯅꯨꯡꯈꯝꯅꯩ ꯍꯥꯏꯔ ꯀꯩꯅꯣꯝꯒ ꯍꯥꯏꯅꯕꯅꯦꯕ ꯊꯥꯔꯃꯤꯅ ꯄꯥꯜꯂꯃꯤꯅ ꯆꯥꯔꯦ ꯈꯣꯡ ꯆꯣꯠꯂꯒ ꯆꯤꯟ ꯆꯣꯠꯂꯦ ꯍꯥꯏꯗꯣ ꯑꯗꯣ ꯑꯁꯤꯒ ꯑꯅꯧꯕ ꯃꯣꯔꯣꯛ ꯄꯥꯝꯕꯤ ꯑꯃꯁꯨ ꯂꯩꯔꯦ ꯑꯗꯣ ꯁꯤꯅ ꯃꯣꯔꯣꯛ ꯑꯆꯧꯕꯅꯦꯕ ꯑꯗꯣ ꯄꯥꯜꯂꯒ ꯈꯪꯒꯅꯤ ꯃꯆꯥ ꯑꯃꯁꯨ ꯄꯥꯟꯈꯠꯂꯦ ꯑꯗꯣ ꯇꯝꯃꯦ ꯃꯆꯥ ꯑꯃ ꯁꯤꯅ ꯑꯅꯧꯕ ꯃꯣꯔꯣꯛ ꯑꯃꯅꯤ ꯃꯣꯔꯣꯛ ꯆꯔꯥ 2-3ꯗꯤ ꯍꯦꯟꯒꯅꯤꯗ ꯐꯅ ꯌꯥꯝ ꯍꯦꯛꯆꯔꯦ ꯄꯥꯝꯕꯤꯗꯁꯨ ꯈꯔ ꯊꯝꯃꯦ ꯑꯄꯤꯛꯄꯁꯤꯡꯗꯣ ꯃꯁꯥꯁꯨ ꯇꯦꯛꯄꯤꯔꯝꯃꯦ ꯀꯃꯥꯏꯅꯅꯣ ꯈꯪꯗ꯭ꯔꯦ ꯍꯥꯎꯅꯤ ꯆꯤꯛꯅ ꯆꯥꯕ ꯑꯗꯣ ꯑꯩꯒꯤ ꯆꯤꯀꯨ ꯄ꯭ꯂꯥꯟꯁꯦ ꯆꯤꯀꯨ ꯍꯩ ꯄꯥꯝꯕꯤꯁꯦ ꯃꯄꯥꯟ ꯁꯥꯔꯕ ꯑꯩꯅ ꯌꯦꯡꯃꯟꯈꯤꯅ ꯃꯄꯥꯟ ꯊꯣꯛ ꯉꯝꯗ꯭ꯔꯦꯕ ꯑꯩꯅ ꯌꯦꯡꯃꯟꯈꯤꯅ ꯑꯗꯣ ꯃꯌꯥꯝ ꯇꯣꯞꯇ ꯈꯪꯗꯦ ꯒ꯭ꯔꯣ ꯕꯦꯛꯇ ꯈꯪꯗꯦ ꯁꯨꯃꯥꯏꯅ ꯊꯥꯕꯤꯕꯁꯤꯡꯗꯣ ꯑꯗꯣ ꯅꯤꯅꯤ ꯍꯨꯝꯅꯤꯒꯨꯝꯕ ꯃꯇꯨꯡꯗꯅꯦ ꯃꯥꯏ ꯄꯥꯝꯕꯤꯁꯦ ꯑꯃꯨꯛ ꯃꯃꯥꯏ ꯑꯣꯟꯊꯣꯛꯄꯤꯕ ꯍꯥꯏꯗꯤꯅꯦ ꯇꯣꯞꯇ ꯁꯨꯃꯥꯏꯅ ꯃꯃꯥꯏ ꯂꯩꯊꯣꯛꯄꯤꯌꯨ ꯍꯥꯏꯕ ꯅꯨꯡꯁꯥꯗꯣ ꯃꯥꯏꯀꯩ ꯑꯃꯇꯪꯗꯩ ꯆꯥꯅ ꯂꯩꯕꯗꯣ ꯃꯥꯏꯀꯩ ꯑꯃꯗ ꯑꯃꯨꯛ ꯆꯥꯍꯟꯕꯅꯦ ꯅꯨꯡꯁꯥ ꯐꯪꯍꯟꯕꯅꯦ ꯁꯨꯃꯥꯏꯅ ꯑꯃꯨꯛ ꯂꯩꯊꯣꯛꯄꯤꯕ ꯑꯩꯒꯤ ꯃꯣꯔꯣꯛ ꯆꯥꯛꯈꯨꯝ ꯌꯧꯔꯛꯑꯦ ꯑꯗꯩ ꯈꯥꯃꯦꯟꯁꯦ ꯏꯔꯣꯜꯂꯒꯦ ꯑꯗꯨꯒ ꯍꯌꯦꯡꯒꯤꯅ ꯌꯦꯔꯨꯝ ꯊꯣꯡꯒꯥꯏꯅ ꯇꯧꯔꯤ ꯍꯌꯦꯡ 12ꯒꯤ ꯍꯤꯟꯖꯥꯡꯗꯣ ꯌꯦꯔꯨꯝ ꯑꯣꯏꯅ ꯊꯣꯡꯉꯒꯦ ꯍꯥꯏꯗꯅ ꯉꯥ ꯃꯑꯣꯡ ꯆꯥꯗ꯭ꯔꯦ ꯑꯗꯨꯅ ꯌꯦꯔꯨꯝ ꯑꯣꯏꯅ ꯊꯣꯡꯒꯦ ꯍꯥꯏꯅ ꯇꯧꯔꯤ ꯌꯦꯔꯨꯝ ꯊꯣꯡꯕ ꯌꯦꯡꯃꯤꯟꯅꯁꯤ ꯑꯗꯣ ꯌꯦꯔꯨꯝꯁꯨ ꯐꯨꯠꯀꯠꯂꯒꯦ ꯑꯩꯈꯣꯏ ꯃꯤ 3ꯀꯤ ꯌꯦꯔꯨꯝ 3 ꯈꯛ ꯐꯨꯠꯂꯒꯦ ꯑꯗꯣ ꯑꯩ ꯌꯦꯔꯨꯝꯁꯦ ꯍꯣꯔꯦꯟ ꯀꯥꯏꯗꯅꯕ ꯌꯦꯅꯅꯦ ꯊꯥꯎ ꯈꯛꯇꯪ ꯍꯥꯞꯆꯤꯜꯂꯤꯕ ꯌꯦꯔꯨꯝ ꯄꯣꯛꯈꯥꯏꯗꯕꯅꯤ ꯊꯥꯎ ꯍꯥꯞꯄꯒꯗꯤ ꯌꯦꯔꯨꯝꯁꯨ ꯐꯨꯠꯀꯠꯂꯒꯦ ꯑꯂꯨ ꯍꯥꯞꯄꯣꯏ ꯃꯌꯥꯝ ꯑꯂꯨ ꯐꯨꯠꯅ ꯂꯣꯏꯔꯦ ꯌꯦꯔꯨꯝꯁꯨ ꯐꯨꯠꯅ ꯂꯣꯏꯔꯦ ꯑꯩ ꯑꯂꯨꯒꯅꯦ ꯌꯦꯔꯨꯝꯒꯁꯦ ꯄꯨꯟꯅ ꯐꯨꯠꯇꯦ ꯌꯦꯔꯨꯝꯒꯤ ꯃꯀꯨꯁꯦ ꯑꯃꯣꯠ ꯑꯄꯥ ꯀꯩꯀꯥ ꯇꯣꯜꯂꯦꯅꯀꯣ ꯑꯗꯨꯅ ꯍꯪꯒꯣꯏꯅ ꯆꯥꯝꯊꯣꯛꯑꯒꯁꯨ ꯑꯩ ꯍꯪꯒꯣꯏꯑꯕ ꯑꯗꯨꯅ ꯇꯣꯉꯥꯟ ꯇꯣꯉꯥꯟꯅ ꯐꯨꯠꯂꯤꯃꯤ ꯑꯗꯣ ꯑꯩ ꯃꯀꯨ ꯈꯣꯛꯇ꯭ꯔꯤ ꯌꯦꯔꯨꯝꯁꯦ ꯉꯁꯥꯏ ꯑꯩꯅ ꯊꯥꯎ ꯍꯥꯞꯈꯤꯕꯗꯨꯅ ꯑꯝꯇ ꯀꯥꯏꯗ꯭ꯔꯦꯁꯦ ꯊꯥꯎ ꯈꯛꯇꯪ ꯍꯥꯞꯄꯗꯤꯅꯦ ꯀꯥꯏꯗꯕꯅꯦ ꯑꯇꯩ ꯄꯣꯛꯈꯥꯏꯔꯛꯄ ꯌꯥꯎꯕꯅꯦꯕ ꯄꯣꯛꯈꯥꯏꯔꯒ ꯃꯅꯨꯡꯒꯤꯗꯣ ꯊꯣꯛꯄꯒꯗꯣ ꯐꯖꯗꯕꯅꯦꯕ ꯑꯗꯨꯅ ꯑꯩꯅ ꯁꯦ ꯊꯥꯎ ꯍꯥꯞꯄꯤꯅꯦ ꯉꯁꯥꯏ ꯊꯥꯎ ꯈꯛꯇꯪ ꯍꯥꯞꯄꯗꯣ ꯑꯗꯨꯅ ꯑꯃꯐꯥꯎ ꯄꯣꯛꯈꯥꯏꯗꯦ ꯁꯣꯕ ꯑꯗꯩꯗꯤ ꯁꯤꯒꯅ ꯍꯪꯒꯥꯝ ꯌꯦꯔꯨꯝꯁꯦ ꯆꯥꯟꯅꯗꯕꯁꯨ ꯌꯥꯎꯔꯦꯕ ꯌꯦꯔꯨꯝ ꯆꯥꯟꯅꯗꯕꯁꯨ ꯌꯥꯎꯔꯤ ꯑꯗꯨꯅ ꯍꯪꯒꯥꯝꯁꯤꯃ ꯆꯝꯊꯣꯡ ꯊꯣꯡꯗꯣꯏꯅꯤ ꯊꯣꯡꯕ ꯍꯧꯒꯠꯂꯒꯦ
ꯑꯩꯒꯤ ꯍꯪꯒꯥꯝꯁꯦ ꯃꯅꯝ ꯅꯨꯡꯁꯤꯕꯅ ꯀꯩꯊꯦꯜꯗꯒꯤ ꯂꯩꯕ ꯍꯪꯒꯥꯝꯅꯦꯕ ꯑꯗꯨꯁꯨ ꯃꯅꯝ ꯁꯥꯊꯤꯅ ꯅꯨꯡꯁꯤ ꯍꯪꯒꯥꯝꯁꯦ ꯐꯕ ꯑꯣꯏ ꯃꯥꯅꯦ ꯑꯗ ꯑꯩ ꯃꯆꯜ ꯄꯨꯝꯅꯃꯛ ꯍꯥꯞꯄꯒ ꯉꯁꯥꯏꯗꯒꯤ ꯐꯨꯠꯂꯛꯏꯅꯦꯕ ꯐꯖꯅꯗꯤ ꯁꯧꯔꯦ ꯑꯗꯣ ꯑꯩ ꯍꯧꯖꯤꯛ ꯃꯄꯨꯝ ꯀꯨꯞꯁꯜꯂꯒ ꯀꯥꯝꯊꯣꯛꯍꯜꯂꯒꯦ ꯉꯁꯥꯏꯗꯒꯤꯗꯤ ꯐꯅ ꯀꯨꯏꯔꯦ ꯁꯧꯍꯜꯂꯛꯏꯁꯦ ꯍꯧꯖꯤꯛ ꯑꯃꯨꯛꯇꯪ ꯀꯥꯝꯊꯣꯛꯍꯟꯈꯤꯒꯦ ꯑꯩ ꯌꯦꯔꯨꯝꯁꯦ ꯁꯨꯃꯥꯏꯅ ꯇꯪꯈꯥꯏ ꯇꯪꯈꯥꯏ ꯈꯔ ꯈꯥꯏꯗꯣꯛꯑꯦ ꯈꯔ ꯑꯃꯅ ꯃꯄꯨꯝ ꯑꯣꯏꯅ ꯊꯝꯃꯦ ꯑꯗꯣ ꯑꯂꯨꯁꯨ ꯁꯤꯒ ꯂꯩꯔꯦ ꯌꯥꯏꯉꯪꯒ ꯊꯨꯝꯒ ꯈꯤꯇꯪ ꯇꯣꯠꯁꯜꯂꯦ ꯍꯧꯖꯤꯛ ꯉꯧꯊꯣꯛꯀꯦ ꯐ꯭ꯔꯥꯏ ꯇꯧꯊꯣꯛꯀꯦ ꯃꯄꯨꯝ ꯑꯣꯏꯅꯁꯨ ꯁꯨꯝ ꯈꯔ ꯊꯝꯃꯦꯕꯀꯣ ꯑꯩꯈꯣꯏ ꯃꯃꯥꯁꯤꯅ ꯄꯄꯥꯗꯤ ꯇꯪꯈꯥꯏ ꯈꯥꯏꯗꯣꯛꯄꯁꯦ ꯄꯥꯝꯃꯦ ꯃꯄꯨꯝ ꯑꯣꯏꯅ ꯑꯗꯨꯒ ꯍꯥꯎꯇꯦꯅ ꯑꯗꯣ ꯃꯄꯨꯝꯁꯤꯁꯨ ꯑꯩꯅ ꯈꯔ ꯈꯔ ꯁꯨꯝ ꯍꯩꯌꯦꯕ ꯃꯁꯂꯥ ꯆꯪꯅꯕ ꯌꯥꯏꯅꯅꯦ ꯈꯔ ꯈꯔ ꯁꯨꯝ ꯀꯛꯑꯦ ꯃꯅꯨꯡꯗ ꯃꯁꯂꯥ ꯆꯪꯅꯕ ꯌꯥꯏꯅ ꯍꯧꯖꯤꯛ ꯑꯩ ꯉꯧꯈꯠꯂꯒꯦ hangam kamanam goreng suhonge hangam se thongba loisale da patigum se hapsan hige patigum hapsan lage thongba loire patigum hape aduga jerum jisu ngobadi loire ba na mai muthale khutse sangdadana mai muthala thami na le mu thongba hogatke ngobadi loire làm chamthong loire Eigi Yerum siga leire siga Yerum thongbagi machan tilhau chanam sing siga leire tejpata ga aina tilhau se jamna kuphandare khara khara paurap tawna thame khara kuphalle ado tilhau hana ngaure haje khara ngauphalaga chanam hapchalle chanam se jam hindare khaina roidra na hangjense imadi chanam se cha de ya papa se thudona de haina de ado ni sum pamni ado aduna ni hangam chamdong ma su tawre de sing hapchalle ado haje hang ngaure ado haje alu hapa jarani mayam eigi khuthong se hawgadra hawroidra khangde do sine hay hujik alu mu hapaga masla se thum hapalego teng hangaure dai hujik morok jaingang dabagi jira hape dai ha simu thawdang hang ngau hige masla se ado hijang hei dei somda sahanna thamme da ising sabana hapkaina jam hijana chunguradi harakane ba masla se aduna inang hak sumaina ngaure de isinga tang hapchale singa sabane ina hapise namdi kamai na thongna ba khangde agi puthong se yam ga manabra manadabra yam kamai thongna de jese hawgadra hawridra haidira moko de masla je hapatang hak sumaina ngauraga tang kupsalaga thamge isingje khadanga hape ana ngausanna mahise kan tawre mahi hakoda wali ko masla se ngatang kupaga phutkige yerum hapchalle masla se ngatang ga phutkige dukai ai akonba ga mahi amuka hapkani mayandi kamai thongnage ai se hawgadra hawroidra haibiramu yerum tangkhai hapase toiganbani ado tangkhai chaningba su jauri mapum moina su sum khara hape ngatang kupsalaga masla se ngatang phutkige hawgada manbra mayam ai makung ngatang kupaga thamkige masla se ngatang ngauhige sing somda sauna leire asichu makhada kasan ghini ko kuina thamadi aduna mahi hamnaba tawrage makhada kana se jangje kasan bajai ba mahi jam haptabanina sumaina ngak phutle thei hujik loiramdai ge mahi hapage ising sabana namni kamai na thongnage egisibu hawgada manbro khamen sinbi gadi haptre khamen sinbi tomato ne chaba jada ba su jangni yaba
ꯍꯧꯖꯤꯛ ꯏꯁꯤꯡ ꯑꯁꯥꯕ ꯃꯍꯤꯗꯣ ꯍꯥꯞꯆꯜꯂꯦ ꯍꯧꯖꯤꯛ ꯐꯖꯅ ꯐꯨꯠꯂꯒꯦ ꯍꯪꯒꯥꯝ ꯆꯝꯊꯣꯡ ꯊꯣꯡꯕ ꯂꯣꯏꯔꯦ ꯑꯉꯥꯡꯒꯤꯗꯤ ꯑꯩꯅ ꯈꯤꯇꯪ ꯁꯕꯖꯤ ꯊꯣꯡꯕꯤꯔꯦ ꯌꯦꯟꯖꯥꯡꯁꯦ ꯂꯣꯏꯁꯤꯜꯂꯛꯇꯣꯔꯦ ꯑꯗꯨꯅ ꯑꯩꯅ ꯒꯔꯝ ꯃꯁꯂꯥ ꯈꯤꯇꯪ ꯍꯥꯞꯆꯜꯂꯦ ꯒꯔꯝ ꯃꯁꯂꯥꯁꯦ ꯍꯥꯞꯄꯒ ꯉꯥꯏꯍꯥꯛ ꯁꯧꯍꯜꯂꯒ ꯃꯩꯁꯦ ꯂꯩꯊꯔꯒ ꯊꯝꯃꯦ ꯑꯗꯩ ꯐꯗꯤꯒꯣꯝ ꯍꯥꯞꯆꯜꯂꯦ ꯂꯣꯏꯔꯝꯗꯥꯏꯒꯤ ꯂꯣꯏꯁꯤꯜꯂꯦ ꯌꯦꯟꯖꯥꯡꯁꯦ ꯃꯌꯥꯝ ꯍꯥꯎꯒꯗ ꯌꯦꯡꯕꯤꯌꯨ ꯃꯌꯥꯝ ꯚꯤꯗꯤꯑꯣ ꯌꯦꯡꯕꯤꯔꯤꯕ ꯏꯆꯤꯜ ꯏꯅꯥꯎꯁꯤꯡꯅ ꯂꯥꯏꯛ ꯇꯧꯁꯟꯕꯤꯔꯝꯃꯨ ꯑꯗꯨꯒ ꯁꯕꯁꯀ꯭ꯔꯥꯏꯕ ꯇꯧꯗ꯭ꯔꯤꯕ ꯏꯆꯤꯜ ꯏꯅꯥꯎꯁꯤꯡꯅ ꯌꯦꯡꯕꯗ ꯊꯣꯛꯂꯒꯗꯤ ꯁꯕꯁꯀ꯭ꯔꯥꯏꯕ ꯇꯧꯕꯤꯔꯝꯃꯨ ꯑꯩꯕꯨ ꯁꯞꯄꯣꯔꯠ ꯇꯧꯕꯤꯌꯨ ꯃꯌꯥꯝꯒꯤ ꯁꯞꯄꯣꯔꯠꯅ ꯑꯩꯁꯨ ꯈꯔ ꯀꯥꯈꯠꯆꯗꯣꯔꯤꯕꯅꯤ ꯑꯗꯣ ꯍꯥꯎꯒꯗ꯭ꯔ ꯌꯦꯡꯉꯨ ꯃꯌꯥꯝ ꯊꯣꯡꯕ ꯂꯣꯏꯁꯤꯜꯂꯛꯑꯦ ꯉꯥꯏꯍꯥꯛꯇꯪ ꯃꯩꯁꯦ ꯀꯟꯅ ꯂꯩꯈꯠꯂꯒ ꯉꯥꯏꯍꯥꯛ ꯁꯧꯍꯜꯂꯒ ꯑꯩ ꯑꯃꯨꯛ ꯃꯩꯁꯦ ꯃꯨꯊꯠꯂꯦ ꯑꯩ ꯉꯥꯏꯍꯥꯛ ꯀꯨꯞꯁꯜꯂ ꯊꯝꯒꯦ ꯑꯩ ꯉꯥꯏꯍꯥꯛ ꯀꯨꯞꯁꯟꯅ ꯊꯝꯃꯒ ꯁꯨꯃꯥꯏꯅ ꯑꯃꯨꯛ ꯍꯥꯡꯗꯣꯛꯑꯦ ꯏꯟꯖꯥꯡ ꯆꯦꯡꯈꯠꯂꯒꯦ ꯑꯍꯟꯁꯤꯡ ꯆꯥꯛ ꯄꯤꯖꯅꯕ ꯇꯧꯔꯒꯦ ꯆꯥꯛ ꯆꯥꯕ ꯃꯇꯝ ꯌꯧꯁꯜꯂꯛꯑꯦ ꯑꯗꯣ ꯑꯩꯒꯤ ꯏꯟꯖꯥꯡꯁꯦ ꯍꯥꯎꯒꯗ ꯌꯦꯡꯉꯨ ꯃꯌꯥꯝ ꯅꯨꯡꯁꯤꯕꯤꯗꯨꯅ ꯂꯥꯏꯛ ꯇꯧꯕꯤꯔꯝꯃꯨ ꯚꯤꯗꯤꯑꯣ ꯌꯦꯡꯕꯤꯔꯤꯕ ꯏꯆꯤꯜ ꯏꯅꯥꯎꯁꯤꯡꯅ ꯂꯥꯏꯛ ꯇꯧꯁꯟꯕꯤꯔꯝꯃꯨ ꯑꯗꯨꯒ ꯁꯕꯁꯀ꯭ꯔꯥꯏꯕ ꯇꯧꯗ꯭ꯔꯤꯕ ꯏꯆꯤꯜ ꯏꯅꯥꯎꯁꯤꯡ ꯌꯥꯎꯔꯒꯗꯤ ꯁꯕꯁꯀ꯭ꯔꯥꯏꯕ ꯇꯧꯁꯟꯕꯤꯔꯝꯃꯨ ꯁꯤꯅꯤ ꯑꯩꯒꯤ ꯉꯁꯤꯒꯤ ꯃꯊꯦꯜ ꯃꯌꯥꯝ ꯄꯨꯝꯅꯃꯛ ꯆꯥꯛ ꯆꯥꯅꯈ꯭ꯔꯦ ꯑꯍꯟꯁꯨ ꯑꯉꯥꯡꯁꯨ ꯍꯧꯖꯤꯛ ꯈꯔ ꯅꯍꯥ ꯑꯣꯏꯔꯞ ꯑꯅꯤꯇ ꯉꯥꯏꯔꯦ ꯆꯥꯛꯂꯥ ꯑꯃꯅ ꯂꯣꯏꯔꯦ ꯆꯥꯔꯒꯦ ꯕꯣꯛꯆꯥꯒ ꯃꯃꯥ ꯁꯅꯥꯒ ꯁꯣꯝꯗ ꯏꯁꯩ ꯖꯒꯣꯏ ꯇꯧꯔꯤ ꯃꯌꯥꯝ ꯃꯇꯥꯡ ꯑꯁꯤꯗꯒꯤ ꯚꯤꯗꯤꯑꯣ ꯂꯣꯏꯁꯤꯟꯖꯔꯒꯦ ꯃꯌꯥꯝ ꯕꯥꯏ ꯃꯌꯥꯝ ꯅꯨꯡꯁꯤꯕꯤꯗꯨꯅ ꯁꯞꯄꯣꯔꯠ ꯇꯧꯕꯤꯌꯨ ꯊꯦꯡꯛ ꯌꯨ ꯐꯣꯔ ꯋꯥꯆꯤꯡ ꯕꯥꯏ ꯕꯥꯏ